ꯃꯌꯥꯝꯕꯨ ꯈꯨꯔꯨꯝꯖꯔꯤ꯫ ꯑꯩꯈꯣꯏꯒꯤ ꯄꯦꯟꯗꯦꯃꯤꯛ ꯑꯃ ꯑꯣꯏꯅ ꯃꯥꯂꯦꯝꯗ ꯁꯟꯗꯣꯔꯛꯂꯤꯕ ꯀꯣꯚꯤꯗ-19ꯅ ꯃꯔꯝ ꯑꯣꯏꯔꯒ ꯑꯩꯈꯣꯏꯒꯤ ꯃꯅꯤꯄꯨꯔꯗꯁꯨ ꯂꯩꯉꯥꯛꯀꯤ ꯃꯥꯏꯀꯩꯗꯒꯤ, ꯁ꯭ꯄꯦꯁꯤꯌꯦꯜꯂꯤ ꯍꯦꯜꯊ ꯗꯤꯄꯥꯔꯠꯃꯦꯟꯠꯅ ꯑꯀꯟꯕ ꯃꯑꯣꯡꯗ ꯆꯦꯛꯁꯤꯟ ꯊꯧꯔꯥꯡ ꯂꯧꯈꯠꯇꯨꯅ ꯂꯩꯔꯤ꯫ ꯃꯇꯥꯡ ꯑꯁꯤꯗ ꯑꯩꯈꯣꯏꯒꯤ ꯃꯅꯤꯄꯨꯔꯗ ꯑꯍꯥꯟꯕ ꯑꯣꯏꯅ ꯄꯣꯖꯤꯇꯤꯚ ꯑꯣꯏꯈꯤꯕꯤ ꯑꯩꯈꯣꯏꯒꯤ ꯅꯨꯄꯤ ꯃꯆꯥ ꯑꯗꯨꯒꯤ ꯐꯤꯕꯝꯁꯨ ꯑꯩꯈꯣꯏꯒꯤ ꯖꯦꯅꯤꯝꯁꯇ ꯂꯥꯛꯀꯟꯗꯨꯅ ꯂꯥꯛꯄ ꯑꯗꯨ ꯉꯁꯤꯗꯤ ꯅꯦꯒꯦꯇꯤꯚ ꯑꯣꯏꯔꯦ ꯍꯥꯏꯗꯨꯅ ꯅꯨꯡꯉꯥꯏꯕ ꯄꯥꯎ ꯃꯌꯥꯝꯅ ꯇꯥꯕ ꯐꯪꯅꯔꯦ꯫ ꯃꯇꯥꯡ ꯑꯁꯤꯗ ꯍꯦꯜꯊ ꯗꯤꯄꯥꯔꯠꯃꯦꯟꯠꯀꯤ ꯃꯥꯏꯀꯩꯗꯒꯤ ꯀꯔꯤ ꯑꯍꯦꯟꯕ ꯆꯦꯛꯁꯤꯟ ꯊꯧꯔꯥꯡ ꯂꯧꯈꯠꯄ ꯂꯩꯔꯤ ꯑꯃꯁꯨꯡ ꯄꯥꯏꯈꯠꯀꯗꯕ ꯂꯩꯔꯤ ꯍꯥꯏꯕ ꯃꯇꯥꯡꯗ ꯑꯈꯟꯅꯅ ꯋꯥꯔꯤ ꯁꯥꯟꯅꯕꯒꯤꯗꯃꯛꯇ ꯑꯩꯈꯣꯏꯒꯤ ꯂꯩꯕꯥꯛꯀꯤ ꯃꯌꯥꯝꯅ ꯏꯀꯥꯏ ꯈꯨꯝꯅꯖꯔꯤꯕ ꯑꯩꯈꯣꯏꯒꯤ ꯍꯦꯜꯊ ꯃꯤꯅꯤꯁꯇꯔ ꯑꯦꯜ ꯖꯌꯦꯟꯇꯀꯨꯃꯥꯔ ꯎꯅꯕꯒꯤ ꯇꯥꯟꯖꯥ ꯑꯃꯗ ꯂꯧꯖꯔꯤ꯫ ꯖꯦꯅꯤꯝꯁꯀꯤ ꯑꯥꯏꯁꯣꯂꯦꯁꯟ ꯋꯥꯔꯗꯇ ꯂꯥꯏꯀꯠꯅꯔꯛꯈꯤꯕꯤ ꯍꯧꯖꯤꯛ ꯑꯩꯈꯣꯏꯒꯤ ꯅꯦꯒꯦꯇꯤꯚ ꯑꯣꯏꯔꯦ ꯍꯥꯏꯔꯤꯕ ꯅꯨꯄꯤ ꯃꯆꯥ ꯑꯁꯤ ꯑꯊꯨꯕꯗ ꯗꯤꯁꯆꯥꯔꯖ ꯇꯧꯔꯕ ꯌꯥꯏ, ꯍꯣꯝꯒꯤ ꯑꯩꯈꯣꯏ ꯐꯦꯃꯤꯂꯤꯒꯤ ꯃꯤꯁꯤꯡꯒ ꯇꯥꯟꯅꯔꯒ ꯍꯣꯝ ꯀ꯭ꯋꯥꯔꯦꯟꯇꯤꯟ ꯑꯣꯏꯅ ꯇꯧꯔꯕ ꯌꯥꯏ ꯍꯥꯏꯕꯒꯤ ꯄꯥꯎ ꯑꯃ ꯍꯦꯜꯊ ꯗꯤꯄꯥꯔꯠꯃꯦꯟꯠꯅ ꯉꯔꯥꯡ ꯐꯣꯡꯗꯣꯔꯛꯄ ꯂꯩꯈ꯭ꯔꯦ꯫ ꯁꯤꯗ ꯂꯩꯉꯥꯛꯀꯤ ꯃꯥꯏꯀꯩꯗꯒꯤ ꯀꯔꯤ ꯋꯥꯔꯦꯞ ꯂꯧꯕ ꯂꯩ? ꯑꯗ ꯍꯧꯖꯤꯛ ꯍꯪꯕꯤꯔꯤꯕ ꯃꯈꯣꯏꯒꯤ ꯄꯣꯠꯇꯨꯗ ꯉꯔꯥꯡꯁꯦ ꯌꯥꯝ ꯅꯨꯡꯉꯥꯏꯕ, ꯌꯥꯝ ꯑꯦꯛꯁꯥꯏꯇꯤꯡ ꯃꯣꯃꯦꯟꯠ ꯑꯩꯒꯤ ꯂꯥꯏꯐꯇ ꯍꯥꯏꯕ ꯇꯥꯏ꯫ ꯑꯩ ꯏꯆꯥꯅꯨꯄꯤ ꯑꯃꯁꯨꯡ ꯃꯌꯥꯝꯒꯤ ꯏꯆꯥꯅꯨꯄꯤ ꯊꯥꯡꯃꯩꯕꯟꯗꯒꯤ ꯑꯩꯈꯣꯏ ꯄꯣꯖꯤꯇꯤꯚ ꯑꯣꯏꯗꯅ ꯀꯟꯐꯥꯔꯝ ꯇꯧꯔꯦ ꯍꯥꯏꯗꯅ ꯗꯤꯀ꯭ꯂꯦꯌꯔ ꯇꯧꯗꯨꯅ ꯂꯥꯌꯦꯡꯗꯨꯅ ꯂꯥꯛꯈꯤꯕ ꯅꯨꯄꯤ ꯃꯆꯥꯁꯦ ꯃꯥ ꯃꯁꯥꯒ ꯗꯥꯏꯔꯦꯛ ꯃꯥꯕꯨ ꯑꯦꯇꯦꯟ ꯇꯧꯔꯤꯕ ꯗꯣꯛꯇꯔ ꯑꯗꯨꯃꯛꯅ ꯐꯣꯟꯗꯨ ꯄꯥꯏꯍꯜꯂꯒ ꯑꯩꯒ ꯋꯥꯔꯤ ꯁꯥꯏ꯫ ꯑꯗꯨ ꯌꯥꯝ ꯅꯨꯡꯉꯥꯏꯕ ꯃꯣꯃꯦꯟ ꯍꯥꯏꯕ ꯇꯥꯏ꯫ ꯑꯗꯨ ꯏꯆꯥꯅꯨꯄꯤꯁꯦ ꯍꯧꯖꯤꯛꯇꯤ ꯇꯣꯇꯦꯜꯂꯤ ꯃꯥꯁꯦ ꯀ꯭ꯌꯣꯔ ꯇꯧꯔꯦ꯫ ꯃꯥꯒꯤ as many as three four test ꯇꯧꯈ꯭ꯔꯦ, ꯂꯣꯏꯅꯃꯛ ꯃꯥ ꯅꯦꯒꯦꯇꯤꯚ ꯑꯣꯏꯔꯦ꯫ ꯑꯗꯒꯤ ꯂꯣꯏꯅꯅ ꯃꯥ ꯃꯌꯨꯝꯗ ꯍꯟꯕ, ꯗꯤꯁꯆꯥꯔꯖ ꯇꯧꯅꯕ ꯑꯩꯈꯣꯏ ꯇꯣꯉꯥꯟ ꯇꯣꯉꯥꯟꯕ ꯑꯩꯈꯣꯏꯒꯤ ꯖꯦꯅꯤꯝꯁꯀꯤ ꯑꯃꯁꯨꯡ ꯑꯩꯈꯣꯏ ꯁ꯭ꯇꯦꯠ ꯍꯦꯜꯊ ꯁꯥꯔꯚꯤꯁꯀꯤ ꯑꯦꯛꯁꯄꯥꯔꯠ ꯑꯩꯈꯣꯏ ꯇꯤꯝꯁꯤꯡ ꯌꯥꯎꯅ ꯃꯤꯇꯤꯡ ꯇꯧꯈ꯭ꯔꯦ꯫ ꯇꯧꯕꯇꯕꯨ ꯌꯨꯝꯗ ꯆꯪꯕ ꯍꯥꯏꯁꯦ ꯑꯩꯈꯣꯏ ꯀꯨꯏꯅ ꯂꯩꯔꯨꯕ, ꯑꯅꯥꯕ ꯑꯔꯨꯕ ꯑꯃ ꯇꯧꯔ ꯂꯩꯔꯨꯕꯅꯤꯅ ꯃꯊꯟꯇ ꯍꯦꯛ ꯆꯪꯕꯁꯨ ꯅꯨꯡꯉꯥꯏꯇꯕ꯫ ꯑꯗꯨꯅ almost all her family members ꯂꯣꯏꯅꯃꯛ ꯀ꯭ꯋꯥꯔꯦꯟꯇꯥꯏꯟ ꯁꯦꯟꯇꯔꯗ ꯂꯩ, ꯌꯨꯅꯥꯀꯣꯗ, ꯃꯣꯏꯒꯤ ꯐꯥꯗꯔ ꯃꯥꯗꯔ ꯌꯥꯎꯅ꯫ ꯑꯗꯣ ꯍꯥꯏꯔꯤꯁꯤꯡꯁꯦ ꯃꯣꯏꯁꯨ ꯗꯤꯁꯆꯥꯔꯖ ꯇꯧꯔ ꯃꯇꯨꯡꯗ ꯄꯨꯂꯞ ꯑꯦꯖ ꯑꯦ ꯇꯤꯝ ꯐꯦꯃꯤꯂꯤ ꯃꯅꯨꯡꯗ ꯆꯪꯅꯤꯡꯕꯒꯤ ꯇꯦꯟꯗꯦꯟꯁꯤ ꯃꯥꯜꯂꯦ꯫ ꯑꯗꯩ ꯃꯉꯣꯟꯗ ꯁꯥꯏꯀꯣꯂꯣꯖꯤꯀꯦꯜ ꯕ꯭ꯔꯦꯛꯗꯥꯎꯟ ꯂꯩꯇꯅꯕ ꯑꯗꯨꯃꯥꯏꯅ ꯇꯧꯅ ꯅꯨꯡꯉꯥꯏꯅ ꯍꯔꯥꯎ ꯇꯌꯥꯝꯅ ꯇꯧꯕꯅ ꯍꯥꯏꯕꯗꯣ ꯑꯩꯈꯣꯏ ꯑꯗꯨꯃꯥꯏꯅ ꯈꯟꯅꯩ꯫ ꯑꯗꯣ ꯑꯃꯨꯛꯇꯪ ꯂꯥꯁ ꯃꯤꯅꯤꯠ ꯑꯣꯏꯅ ꯃꯣꯏ ꯐꯦꯃꯤꯂꯤ ꯀꯥꯡꯕꯨꯁꯤꯡꯒ ꯄꯨꯂꯞ ꯄꯨꯜꯂꯒ ꯅꯨꯄꯤ ꯃꯆꯥꯁꯤꯒ ꯄꯨꯂꯞ ꯐꯝꯃꯤꯟꯅꯔꯒ ꯗꯤꯁꯀꯁꯟ ꯑꯃ ꯇꯧꯔꯒ ꯑꯩꯈꯣꯏꯅ ꯑꯩꯈꯣꯏꯒꯤ ꯀꯩꯅꯣꯁꯨ ꯑꯩꯈꯣꯏ ꯍꯦꯜꯊ ꯁꯥꯔꯚꯤꯁꯀꯤ ꯑꯩꯈꯣꯏꯒꯤ ꯌꯨꯅꯤꯠ ꯑꯃ ꯀꯥꯎꯟꯁꯤꯂꯤꯡ ꯇꯧꯅꯕ ꯍꯥꯏꯕ ꯇꯥꯏ, ꯃꯦꯟꯇꯦꯜ ꯍꯦꯜꯊ ꯁꯥꯔꯚꯤꯁꯦꯁ, ꯃꯗꯨꯒꯤ ꯀꯥꯡꯕꯨꯁꯤꯡꯁꯨ ꯌꯥꯎꯅ ꯃꯣꯏꯗ ꯑꯗꯨꯒꯤ ꯀꯥꯎꯟꯁꯤꯂꯤꯡ ꯇꯧꯔ ꯃꯇꯨꯡꯗ ꯑꯗꯨꯃꯥꯏꯅ ꯇꯧꯔ ꯌꯨꯝꯗ ꯊꯥꯗꯣꯛꯁꯤ ꯍꯥꯏꯕꯒꯤ ꯗꯤꯁꯆꯥꯔꯖ ꯇꯧꯁꯦ ꯑꯣꯐꯤꯁꯤꯌꯦꯜꯂꯤ ꯍꯥꯏꯕꯒꯤ ꯋꯥꯈꯜꯂꯣꯟ ꯑꯃ ꯑꯩꯈꯣꯏꯗ ꯃꯗꯨ ꯂꯩꯅꯩ ꯍꯥꯏꯗꯅ ꯃꯌꯥꯝꯗ ꯍꯥꯏꯖꯕ ꯇꯥꯔꯦ꯫ ꯑꯗꯣ ꯑꯩꯅ ꯂꯥꯛꯆꯅꯤꯡꯕ, ꯁꯥꯔ, ꯑꯩꯈꯣꯏꯒꯤ ꯅꯦꯒꯦꯇꯤꯚ ꯑꯣꯏꯔꯛꯄꯁꯤ ꯑꯩꯈꯣꯏꯒꯤ ꯍꯦꯜꯊ ꯗꯤꯄꯥꯔꯠꯃꯦꯟꯠꯀꯤ ꯑꯆꯧꯕ ꯑꯦꯆꯤꯞꯃꯦꯟꯠꯅꯤ ꯍꯥꯏꯅ ꯊꯝꯖꯒꯦ꯫ ꯑꯗꯨꯕꯨ ꯑꯩꯈꯣꯏ ꯂꯩꯕꯥꯛ ꯀꯌꯥꯗ, ꯏꯚꯟ ꯉꯁꯤꯁꯨ ꯑꯩꯈꯣꯏꯒꯤ ꯀꯣꯔꯤꯌꯥꯗ ꯅꯦꯒꯦꯇꯤꯚ ꯑꯣꯏꯔꯦꯅ ꯗꯤꯁꯆꯥꯔꯖ ꯇꯧꯔꯨꯔꯒ ꯄꯣꯖꯤꯇꯤꯚ ꯑꯣꯏꯔꯝꯗꯅ ꯂꯩꯈꯤꯗꯕꯒꯤ ꯀꯦꯁꯁꯨ ꯑꯗꯨꯝ ꯊꯦꯡꯅꯔꯤ꯫ ꯁꯤ ꯃꯇꯥꯡꯁꯤꯗꯗꯤ ꯍꯦꯜꯊ ꯗꯤꯄꯥꯔꯠꯃꯦꯟꯠꯀꯤ ꯁꯥꯏꯠꯇꯒꯤ ꯀꯔꯤ ꯑꯍꯦꯟꯕ ꯆꯦꯛꯁꯤꯟ ꯊꯧꯔꯥꯡ ꯂꯧꯈꯠꯄ ꯂꯩ? ꯁꯤ ꯃꯇꯥꯡꯁꯤꯗꯤ ꯌꯥꯝ ꯁꯥꯊꯤꯅ ꯁꯤꯃ ꯌꯥꯝ ꯇꯦꯟꯖꯤꯕꯜ ꯑꯣꯏꯕ ꯃꯑꯣꯡꯗ ꯂꯧꯈꯠꯄ ꯁꯤꯃ ꯂꯩꯔꯦ ꯍꯥꯏꯗꯅ ꯑꯩꯈꯣꯏꯅ ꯐꯨꯜꯂꯤ ꯂꯥꯎꯊꯣꯛꯄꯗꯤ ꯌꯥꯗ꯭ꯔꯤ꯫ ꯃꯔꯝꯗꯤ ꯀꯣꯔꯣꯅꯥ ꯚꯥꯏꯔꯁ ꯍꯥꯏꯁꯤ, ꯃꯁꯤ ꯚꯥꯏꯔꯁꯁꯤ it is something unique, ꯌꯥꯝꯅ ꯌꯨꯅꯤꯛ ꯑꯣꯏꯕ ꯃꯈꯜ ꯄꯣꯠꯅꯤ꯫ ꯉꯁꯤ ꯐꯥꯎꯕ ꯑꯩꯈꯣꯏ ꯃꯌꯥꯝꯅ ꯂꯣꯏꯅ ꯈꯪꯉꯤ ꯑꯃꯁꯨꯡ ꯑꯆꯧ ꯑꯆꯧꯕ ꯂꯩꯕꯥꯛꯁꯤꯡꯅ ꯀꯟꯅ ꯍꯣꯠꯅꯔꯤ, ꯔꯤꯁꯥꯔꯆ ꯀꯥꯡꯕꯨ ꯃꯌꯥꯝ ꯇꯧꯔꯤ꯫ ꯁꯤꯒꯤ ꯇꯣꯇꯦꯜꯂꯤ ꯀ꯭ꯌꯣꯔ ꯇꯧꯔꯦ ꯍꯥꯏꯕ ꯃꯈꯜ ꯍꯤꯗꯥꯛ ꯄꯨꯊꯣꯛꯅꯅꯕ ꯍꯥꯏꯗꯅ ꯑꯗꯨ ꯍꯣꯠꯅꯔꯤ꯫ ꯀꯣꯔꯤꯌꯥꯗ ꯁꯨꯃꯥꯏꯅ ꯇꯧꯅ ꯑꯩꯈꯣꯏꯒꯤ ꯐꯔꯦ ꯍꯥꯏꯗꯅ ꯃꯌꯨꯝ ꯆꯠꯂꯨꯔꯀꯥꯟꯗ ꯑꯃꯨꯛ ꯄꯣꯖꯤꯇꯤꯚ ꯑꯣꯏꯔꯛꯄ ꯑꯗꯨ ꯇꯧꯕ, ꯃꯁꯤ ꯔꯨꯜ ꯑꯥꯎꯠ ꯇꯧꯕ ꯌꯥꯗꯦ꯫ ꯃꯔꯝꯗꯤ ꯑꯩꯈꯣꯏꯅ ꯍꯧꯖꯤꯛ ꯗꯤꯜ ꯇꯧꯔꯤꯁꯤ ꯎꯗ꯭ꯔꯤꯕ ꯄꯣꯠ ꯑꯃꯒꯅꯤ, ꯈꯪꯗ꯭ꯔꯤꯕ ꯄꯣꯠ ꯑꯃꯒꯅꯤ, ꯀꯩꯗꯧꯔꯒꯗꯒꯦꯅ ꯈꯪꯗꯕ ꯃꯈꯜ ꯄꯣꯠꯅꯤ꯫ ꯑꯗꯨꯕꯨ ꯍꯧꯖꯤꯛ ꯑꯩꯈꯣꯏꯅ ꯇꯧꯖꯔꯤꯕ ꯍꯥꯏꯕꯕꯨ ꯁꯦꯀꯦꯟꯗꯔꯤ ꯏꯟꯐꯦꯛꯁꯟꯁꯤ ꯂꯥꯛꯇꯅꯕ ꯑꯩꯈꯣꯏ ꯁꯤꯗꯒꯤ ꯉꯁꯥꯏ ꯑꯩꯅ ꯍꯥꯏꯖꯕꯗ ꯗꯤꯁꯆꯥꯔꯖ ꯇꯧꯔꯅꯤ ꯍꯥꯏꯕꯒꯤ ꯈꯟꯅꯕ ꯍꯧꯔꯦ ꯍꯥꯏꯔꯦ꯫ ꯁꯦ, ꯐꯣꯔ ꯑꯦꯛꯖꯥꯝꯄꯜ, ꯑꯩꯈꯣꯏ ꯗꯤꯁꯆꯥꯔꯖ ꯇꯧꯔꯦ꯫ ꯗꯤꯁꯆꯥꯔꯖ ꯇꯧꯔꯒꯗ ꯃꯥꯅ ꯅꯍꯥꯟꯋꯥꯏꯒꯤ ꯅꯣꯔꯃꯦꯜ ꯑꯗꯨꯃꯥꯏꯅ ꯇꯧꯅ ꯑꯩꯈꯣꯏꯁꯦ ꯆꯠꯄ ꯌꯥꯕꯗꯤ ꯅꯠꯇꯦ꯫ ꯁꯤꯗꯁꯨ ꯋꯤꯠ ꯔꯦꯁꯇ꯭ꯔꯤꯛꯁꯟ, ꯑꯗꯒꯤ ꯇꯥꯏꯝ ꯇꯨ ꯇꯥꯏꯝ ꯑꯩꯈꯣꯏꯒꯤ ꯁꯔꯚꯤꯂꯦꯟꯁ ꯇꯧꯅꯕ ꯃꯗꯨꯒꯤ ꯑꯦꯛꯁꯄꯥꯔꯠ ꯇꯤꯝ ꯗꯣꯛꯇꯔꯁꯤꯡ ꯑꯗꯨꯝ ꯊꯥꯒꯗꯣꯔꯤ ꯑꯩꯈꯣꯏ꯫ For another round of 14 days, 14, 15 days, ꯌꯨꯝꯗ ꯃꯄꯥꯟ ꯊꯣꯛꯇꯅ ꯀ꯭ꯋꯥꯔꯦꯟꯇꯥꯏꯟ ꯇꯧꯕꯒꯤ ꯇꯥꯏꯞꯇ ꯊꯝꯒꯗꯣꯏꯅꯦ꯫ ꯀꯩꯗꯧꯕꯩꯅꯣ ꯍꯥꯏꯕ ꯇꯥꯔꯒꯗꯤ ꯃꯥ ꯑꯃꯨꯛ ꯑꯩꯈꯣꯏꯒꯤ ꯄꯣꯖꯤꯇꯤꯚ ꯑꯃꯨꯛ ꯑꯣꯏꯔꯛꯑꯦ ꯍꯥꯏꯕꯒꯤ ꯅꯠꯇꯦꯕ, ꯁꯦꯀꯦꯟꯗꯔꯤ ꯏꯟꯐꯦꯛꯁꯟ ꯂꯥꯛꯇꯅꯅꯕ ꯑꯗꯨꯒꯤ ꯑꯩꯈꯣꯏꯒꯤ ꯈꯟꯅꯕꯗꯨꯃ ꯃꯗꯨ ꯑꯩꯈꯣꯏ ꯈꯟꯅꯔꯤ꯫ ꯑꯗꯨꯅ ꯃꯁꯤ ꯋꯥꯟꯁ ꯃꯣꯏ ꯃꯃꯥ ꯃꯄꯥꯒ ꯃꯥꯒ ꯇꯧꯔ ꯌꯨꯝꯗ ꯂꯩꯔ ꯃꯇꯨꯡꯗ ꯃꯃꯥ ꯃꯄꯥꯁꯨ ꯃꯥꯁꯨ ꯌꯥꯎꯅ ꯅꯨꯃꯤꯠ ꯈꯔꯅꯤ, ꯅꯨꯃꯤꯠ 10ꯅꯤ, 15ꯅꯤꯗꯤ ꯃꯗꯨ ꯃꯄꯥꯟ ꯊꯣꯛꯄꯤꯒꯅꯨ, ꯑꯗꯨ ꯀ꯭ꯋꯥꯔꯦꯟꯇꯥꯏꯟ ꯇꯧꯔꯒ ꯂꯩꯕꯤꯌꯨ ꯍꯥꯏꯗꯅ ꯃꯗꯨꯒꯤ ꯁ꯭ꯇꯦꯞꯇꯨ ꯑꯩꯈꯣꯏ ꯂꯧꯈꯠꯂꯛꯑꯦꯅ ꯍꯥꯏꯖꯅꯤꯡꯉꯤ꯫ ꯃꯊꯪꯗ ꯑꯩꯅ ꯂꯥꯛꯆꯅꯤꯡꯕꯁꯤ ꯑꯩꯈꯣꯏꯒꯤ ꯑꯅꯤꯁꯨꯕ ꯀꯦꯁ ꯍꯥꯏꯕ ꯇꯥꯏ, ꯑꯩꯈꯣꯏ ꯂꯤꯂꯣꯡꯗꯒꯤ ꯑꯍꯜ ꯑꯃ ꯍꯧꯖꯤꯛ ꯔꯤꯝꯁꯇ ꯑꯥꯏꯁꯣꯂꯦꯁꯟ ꯋꯥꯔꯗꯇ ꯂꯥꯏꯀꯠꯅꯔꯤ꯫ ꯃꯥꯒꯤ ꯍꯧꯖꯤꯛ ꯁ꯭ꯇꯦꯇꯁꯁꯤ ꯀꯔꯤ ꯐꯤꯕꯝꯗ ꯂꯩꯔꯤ? ꯃꯥꯒꯤ ꯁ꯭ꯇꯦꯇꯁꯁꯤ ꯚꯤꯃꯤꯅ ꯏꯍꯥꯟ ꯍꯥꯟꯕ ꯂꯥꯛꯄꯗ ꯊꯦꯡꯅꯕ ꯃꯈꯜꯒꯤ ꯃꯗꯨꯒꯤ ꯃꯑꯣꯡꯗꯨꯅꯤ ꯑꯗꯨ꯫ ꯑꯗꯨ ꯃꯉꯣꯟꯗ ꯄꯤꯔꯤꯕ ꯂꯥꯏꯟ ꯑꯣꯐ ꯇ꯭ꯔꯤꯠꯃꯦꯟꯁꯤ ꯚꯤꯃꯤꯒ ꯆꯞ ꯃꯥꯟꯅꯅ ꯄꯤꯔꯤ ꯑꯩꯈꯣꯏ꯫ ꯍꯣꯏ, ꯁꯔꯇꯦꯟꯂꯤ ꯑꯃꯅ ꯅꯍꯥꯅꯤ, ꯑꯃꯅ ꯑꯍꯟꯅꯤ꯫ ꯃꯗꯨꯒꯤ ꯁꯔꯇꯦꯟ ꯃꯥꯏ ꯃꯁꯥꯗ ꯑꯦꯗꯃꯤꯟ ꯀꯌꯥꯝ ꯑꯣꯏꯒꯦ ꯑꯣꯏꯗꯒꯦ ꯍꯥꯏꯕꯒꯤ ꯏꯐꯦꯛꯇꯗꯤ ꯂꯩꯔꯝꯒꯅꯤ꯫ ꯑꯗꯨꯕꯨ ꯅꯨꯡꯉꯥꯏꯕ ꯄꯥꯎ ꯑꯃꯅ, ꯍꯧꯖꯤꯛꯀꯤ ꯍꯥꯏꯔꯤꯕ ꯃꯨꯁꯂꯤꯝ ꯏꯆꯤꯟ ꯏꯅꯥꯎꯁꯤꯁꯨ ꯀꯃꯥꯏꯅ ꯇꯧꯒꯦꯗ, ꯇꯣꯇꯦꯜꯂꯤ ꯁ꯭ꯇꯦꯕꯜ ꯑꯣꯏ ꯂꯩꯔꯤ ꯍꯧꯖꯤꯛꯁꯦ꯫ ꯃꯔꯝꯗꯤ ꯃꯁꯤ ꯑꯩꯈꯣꯏꯅ ꯖꯦꯅꯔꯦꯜꯂꯤ ꯈꯪꯉꯤ, ꯃꯌꯥꯝꯅꯁꯨ, ꯗꯣꯛꯇꯔꯁꯤꯡ, ꯑꯦꯛꯁꯄꯥꯔꯠꯁꯤꯡꯅꯁꯨ ꯍꯥꯏꯔꯦ, ꯋꯥꯔꯜ ꯍꯦꯜꯊ ꯑꯣꯔꯒꯅꯥꯏꯖꯦꯁꯟꯅ, ICMRꯅ, ꯑꯦꯛꯁꯄꯥꯔꯠꯁꯤꯡꯅ ꯁꯤꯒꯤ ꯁꯤꯝꯇꯝꯁꯤꯅ ꯐꯨꯗꯣꯔꯛꯀꯗꯣꯏꯁꯤ ꯋꯤꯊꯤꯟ 14 ꯗꯦꯖ ꯐꯨꯗꯣꯛꯀꯜꯂꯤ꯫ ꯕꯠ ꯍꯧꯖꯤꯛ ꯋꯤꯊꯤꯟ 14 ꯗꯦꯖ, 14 ꯗꯦꯖ ꯁꯨꯔꯕ ꯐꯥꯎꯕꯗ ꯐꯨꯗꯣꯔꯛꯇꯅ ꯑꯩꯈꯣꯏꯒꯤ ꯂꯩꯔꯤꯕ ꯍꯥꯏꯁꯦ ꯁ꯭ꯇꯦꯕꯜ ꯑꯣꯏꯔꯤ꯫ ꯅꯠꯇ꯭ꯔꯒꯗꯤ ꯃꯥ ꯐꯠꯇꯕ ꯑꯣꯏꯒꯦꯅ ꯍꯥꯏ ꯇꯥꯔꯒꯗꯤ ꯗꯤꯇꯦꯔꯤꯌꯦꯠ ꯇꯧꯔꯗꯧꯅꯤ꯫ ꯐꯒꯠꯂꯛꯄꯁꯨ ꯌꯥꯝ ꯊꯨꯅ ꯐꯒꯠꯄ ꯌꯥꯕ ꯂꯥꯏꯅꯥꯁꯨ ꯅꯠꯇꯕꯅꯤꯅ, ꯑꯩꯈꯣꯏꯒꯤ ꯃꯇꯝ ꯈꯤꯇꯪ ꯆꯪꯕ꯫ ꯁꯤ ꯚꯤꯃꯤ ꯀꯦꯁꯇ ꯐꯥꯎꯕ ꯅꯍꯥ ꯑꯣꯏꯔꯤꯕ ꯃꯥꯗꯨ ꯌꯥꯝ ꯊꯨꯅ ꯍꯦꯛꯇ ꯈꯨꯗꯛꯇ ꯍꯦꯛꯇꯃꯛ ꯐꯒꯠꯂꯛꯄꯗꯤ ꯇꯧꯗꯦ꯫ ꯑꯗꯣ ꯁꯨꯃꯥꯏꯅ ꯇꯧꯗꯅ ꯁ꯭ꯇꯦꯕꯜ ꯑꯣꯏ꯫ ꯑꯗꯣ ꯃꯥꯁꯦ ꯗꯤꯇꯦꯔꯤꯌꯦꯠ ꯇꯧꯗꯦ꯫ ꯑꯦꯕ꯭ꯔꯤ ꯄꯣꯖꯤꯇꯤꯚ ꯑꯣꯏꯕ ꯃꯈꯜꯒꯤ ꯏꯟꯐꯣꯔꯃꯦꯁꯟꯁꯤꯡ ꯑꯩꯈꯣꯏꯗ ꯂꯩꯔꯤ꯫ ꯑꯗꯨ we are so optimistic꯫ ꯁꯣꯏꯗꯅꯃꯛꯀꯤ ꯁꯤꯃꯁꯨ ꯑꯩꯈꯣꯏ ꯀꯟꯐꯥꯔꯝ ꯇꯧꯔꯦ ꯍꯥꯏꯕꯁꯤꯁꯨ ꯑꯩꯈꯣꯏ ꯅꯦꯒꯦꯇꯤꯚꯇ ꯃꯁꯤ ꯐꯔꯦ ꯍꯥꯏꯗꯅ ꯂꯥꯛꯀꯅꯤ ꯍꯥꯏꯕꯒꯤ ꯊꯥꯖꯕ ꯑꯩꯈꯣꯏ ꯂꯩ꯫ ꯃꯌꯥꯝꯅ ꯌꯥꯝ ꯆꯤꯡꯅꯕ ꯑꯃ, ꯑꯩꯈꯣꯏ ꯃꯅꯤꯄꯨꯔꯗ ꯂꯩꯔꯤꯕ ꯖꯦꯅꯤꯝꯁ ꯑꯃꯁꯨꯡ ꯔꯤꯝꯁꯇ ꯂꯩꯔꯤꯕ ꯑꯩꯈꯣꯏꯒꯤ ꯂꯦꯕꯣꯔꯦꯇꯔꯤꯁꯦ ꯀꯣꯚꯤꯗ-19 ꯇꯦꯁ ꯇꯧꯅꯕ ICMRꯅ ꯔꯤꯀꯃꯦꯟ ꯇꯧꯕꯅꯤ꯫ ꯑꯗꯨꯕꯨ ꯀꯃꯟ ꯄꯤꯄꯜꯁꯤꯡꯅ ꯆꯤꯡꯅꯕꯁꯦ ꯑꯩꯈꯣꯏ ꯃꯅꯤꯄꯨꯔꯗ ꯇꯦꯁ ꯇꯧꯈꯤꯕꯁꯤꯡꯁꯤ ꯑꯅꯝꯕꯅ ꯅꯦꯒꯦꯇꯤꯚ ꯂꯣꯏ ꯑꯣꯏ ꯉꯁꯤꯐꯥꯎꯗ, ꯑꯅꯤ ꯄꯣꯖꯤꯇꯤꯚ ꯑꯣꯏꯔꯤꯕ ꯑꯅꯤꯁꯤ ꯅꯠꯇꯅ꯫ ꯅꯦꯒꯦꯇꯤꯚ ꯂꯣꯏꯅ ꯑꯣꯏꯔꯛꯄꯁꯤꯗ ꯑꯩꯈꯣꯏꯒꯤ ꯃꯤꯆꯝ ꯄ꯭ꯔꯖꯥꯁꯤꯡꯒꯤ ꯋꯥꯈꯜꯁꯤꯗ ꯀꯔꯤ ꯂꯩꯒꯦ ꯍꯥꯏꯕꯗꯨꯗ ꯑꯩꯈꯣꯏꯒꯤ ꯇꯦꯁꯇꯤꯡ ꯀꯤꯠꯁꯤꯡꯁꯤ ꯁꯣꯏꯔꯕ ꯖꯥꯠꯂꯥ ꯍꯥꯏꯕꯒꯤ ꯀꯣꯏꯁꯟ ꯑꯗꯨꯝ ꯈꯔ ꯁꯝꯋꯥꯠ ꯃꯈꯥꯗ ꯑꯗꯨꯝ ꯍꯪꯅꯕ ꯂꯩ꯫ ꯁꯤ ꯃꯇꯥꯡꯁꯤꯗ ꯀꯔꯤ ꯊꯝꯕꯤꯅꯤꯡꯉꯤ ꯃꯌꯥꯝꯒꯤ ꯆꯤꯡꯅꯕꯁꯤ ꯀꯣꯛꯅꯕ? ꯁꯤ ꯃꯇꯥꯡꯗꯗꯤ ꯀꯩꯁꯨ ꯀꯥꯏꯅ ꯍꯥꯏꯅꯤꯡꯉꯥꯏ ꯂꯩꯇꯦ, ꯃꯔꯝꯗꯤ ꯍ꯭ꯌꯨꯃꯦꯟ ꯃꯥꯏꯟ ꯍꯥꯏꯁꯤꯗꯤ ꯑꯌꯥꯝꯕꯅ ꯑꯩꯈꯣꯏꯒꯤ ꯃꯤꯁꯆꯤꯚꯤꯌꯁ ꯑꯣꯏꯕ ꯉꯥꯛꯇꯅꯤ ꯍ꯭ꯌꯨꯃꯦꯟ ꯃꯥꯏꯟꯁꯦ꯫ ꯁꯤ ꯈꯨꯗꯝ ꯑꯣꯏꯅ ꯑꯉꯥꯡ ꯑꯣꯏꯔꯤꯉꯩꯗ ꯑꯩꯈꯣꯏꯅ ꯕꯨꯠꯀꯤ ꯁꯤꯅꯦꯃꯥ ꯄꯪꯌꯦꯡꯗ ꯌꯦꯡꯉꯒ ꯃꯪꯗ ꯐꯥꯎꯕ ꯕꯨꯠ ꯊꯣꯔꯛꯑꯕ ꯌꯦꯡꯅꯤꯡꯕ, ꯑꯃꯝꯕꯗ ꯆꯠꯄꯗ ꯀꯤꯕ ꯐꯥꯎꯕ, ꯊꯥꯖꯔꯛꯇꯕ ꯐꯥꯎꯕ ꯍꯥꯏꯁꯦ, it's quite natural, psychological ꯀꯩꯅꯣꯅꯤ ꯃꯁꯤꯒꯤꯁꯦ꯫ ꯋꯥꯟꯁ ꯋꯥꯔꯜ ꯍꯦꯜꯊ ꯑꯣꯔꯒꯅꯥꯏꯖꯦꯁꯟ ꯑꯃꯁꯨꯡ ICMRꯒꯨꯝꯕ ꯃꯈꯜꯒꯤ ꯌꯥꯝꯅ ꯑꯣꯊꯦꯟꯇꯤꯛ ꯑꯣꯏꯕ ꯃꯈꯜꯒꯤ ꯑꯣꯊꯣꯔꯤꯇꯤ ꯑꯃꯅ ꯌꯥꯔꯦ, ꯃꯣꯏꯒꯤ ꯄ꯭ꯔꯣꯇꯣꯀꯣꯜ ꯑꯗꯨꯅ ꯃꯣꯏꯅ ꯀꯧꯏ, ꯃꯣꯏꯒꯤ ꯁ꯭ꯇꯦꯖ 1, 2, 3, ꯃꯗꯨꯒꯤ ꯂꯩꯔꯤꯕ ꯃꯌꯥꯝꯁꯦ, ꯀꯟꯗꯤꯁꯟ ꯃꯌꯥꯝꯁꯦ ꯐꯨꯜꯐꯤꯜ ꯇꯧꯔꯦ ꯍꯥꯏꯔꯒ, ꯋꯥꯟꯁ ꯒꯣ ꯑꯍꯦꯗ, ꯑꯗꯨꯅ you are quite satisfied with the ꯑꯩꯈꯣꯏꯒꯤ given guidelines of the ICMR ꯍꯥꯏꯅ ꯍꯥꯏꯔ ꯃꯈꯜ ꯄꯣꯠ ꯍꯥꯏꯕꯁꯤꯗ, ꯑꯗꯨ ꯑꯣꯏꯔꯁꯨ ꯑꯗꯨꯝ ꯆꯤꯡꯅꯔꯤ ꯍꯥꯏꯕꯁꯤꯗꯤ, until unless ꯃꯤꯗꯨꯅ ꯅꯥꯔꯕ ꯃꯇꯨꯡꯗꯒꯤ ꯇꯧꯔꯛꯏꯕ ꯇꯦꯁ ꯑꯃꯁꯨꯡ ꯐꯔꯕ ꯃꯇꯨꯡꯗ ꯈꯛꯇꯃꯛ ꯈꯪꯕ ꯅꯠꯇꯅ, ꯍ꯭ꯌꯨꯃꯦꯟ ꯃꯥꯏꯟꯗ ꯂꯩꯕ ꯃꯈꯜ ꯆꯤꯡꯅꯕ ꯍꯥꯏꯕꯁꯤꯗꯤ, ꯃꯁꯤꯗꯤ ꯏꯔꯦꯁ ꯇꯧꯕꯗꯤ ꯌꯥꯝꯅ ꯋꯥꯕ ꯃꯈꯜ ꯄꯣꯠꯅꯤ ꯍꯥꯏꯗꯅ ꯃꯗꯨꯃ ꯑꯩ ꯍꯥꯏꯖꯅꯤꯡꯉꯤ꯫ ꯑꯗꯒꯤ ꯍꯣꯏ, ꯁꯤꯒ ꯈꯤꯇꯪ ꯔꯦꯂꯦꯚꯦꯟ ꯑꯣꯏꯕ ꯃꯈꯜ ꯄꯣꯠ ꯑꯃꯗ, ꯍꯧꯖꯤꯛ ICMRꯅ ꯑꯦꯄ꯭ꯔꯨꯞ ꯇꯧꯔꯕ ꯐꯥꯔꯝ 10, 11ꯃꯨꯛ ꯍꯧꯖꯤꯛ ꯃꯣꯏꯅ ꯂꯤꯁ ꯊꯥꯔꯛꯏ꯫ ꯑꯗꯣ ꯍꯥꯏꯔꯤꯕ ꯐꯥꯔꯝꯁꯤꯡꯁꯦ ꯁꯤꯒꯤ ꯈꯨꯠꯊꯥꯡꯗ ꯑꯩꯈꯣꯏꯅ ꯔꯦꯄꯤꯠ ꯇꯦꯁꯇꯤꯡ ꯀꯤꯠ ꯍꯥꯏꯗꯅ ꯌꯥꯝ ꯊꯨꯅ, ꯍꯧꯖꯤꯛ ꯇꯧꯔꯤꯕ ꯇꯦꯁꯁꯤꯡꯁꯤ ꯃꯁꯤ ꯃꯇꯝ ꯆꯪꯉꯤ꯫ ꯑꯗꯨꯅ ꯄꯣꯖꯤꯇꯤꯚ ꯑꯣꯏꯔꯦꯕꯨ ꯍꯥꯏꯔꯁꯨ, ꯅꯦꯒꯦꯇꯤꯚ ꯑꯣꯏꯔꯦꯕꯨ ꯍꯥꯏꯔꯁꯨ ꯍꯥꯏꯕ ꯃꯇꯝ ꯆꯪꯉꯤ꯫ ꯑꯗꯨꯕꯨ ꯁꯤꯒꯨꯝꯕ ꯔꯦꯄꯤꯠ ꯍꯥꯏꯗꯅ ꯍꯥꯏꯔꯤꯁꯤꯅ ꯇꯥꯛꯏꯗꯤ ꯌꯥꯝ ꯊꯨꯅ ꯈꯨꯗꯛꯇ, ꯁꯤ ꯈꯨꯗꯝ ꯑꯣꯏꯅ ꯃꯤ ꯑꯃ ꯗꯥꯏꯕꯤꯇꯤꯁ ꯂꯩꯕ ꯀꯥꯟꯗ ꯑꯩꯈꯣꯏꯅ ꯀꯩꯅꯣ ꯃꯆꯥ ꯑꯃ ꯁ꯭ꯇꯤꯛ ꯈꯔ ꯁꯤꯖꯤꯟꯅꯕꯗꯣ, ꯑꯗꯨ ꯇꯧꯔ ꯂꯨꯞꯄ ꯀꯥꯟꯗ, ꯁꯤꯗꯤ ꯁꯤꯐꯥꯎꯁꯤ, ꯁꯤ ꯃꯆꯨꯁꯤ ꯂꯥꯛꯑꯗꯤ ꯃꯁꯤ ꯗꯥꯏꯕꯤꯇꯤꯁ ꯂꯩꯔꯦ, ꯁꯨꯒꯔ ꯀꯟꯇꯦꯟ ꯋꯥꯡꯉꯦ ꯅꯠꯇ꯭ꯔ ꯋꯥꯡꯗꯦ ꯂꯦꯞꯄꯗꯧꯅ, ꯑꯗꯨꯒꯤ ꯇꯧꯕ ꯃꯈꯜ ꯄꯣꯠ ꯑꯃ ICMRꯅ ꯑꯦꯄ꯭ꯔꯨꯞ ꯇꯧꯕ ꯃꯈꯜ ꯄꯣꯠ ꯑꯃꯈꯛ ꯍꯧꯖꯤꯛ ꯃꯥꯔꯀꯦꯠꯇ ꯊꯣꯛꯂꯛꯄ ꯍꯧꯔꯦ꯫ ꯃꯁꯤꯒꯤꯗꯃꯛꯇ ꯃꯅꯤꯄꯨꯔꯁꯨ ꯁ꯭ꯇꯦꯛ ꯍꯣꯜꯗꯔ ꯍꯥꯏꯒꯗ꯭ꯔꯥ, ꯃꯗꯨ ꯑꯩꯈꯣꯏ ꯂꯩꯅꯅꯕꯒꯤ ꯍꯥꯏꯕꯒꯤ ꯁꯄ꯭ꯂꯥꯏ ꯑꯣꯔꯗꯔ ꯑꯩꯈꯣꯏ ꯄꯤꯕ, ꯑꯗꯨ ꯃꯇꯨꯡ ꯑꯩꯈꯣꯏ ꯄꯤꯈ꯭ꯔꯦ꯫ ꯑꯩꯈꯣꯏ ꯐꯥꯏꯜ ꯑꯣꯜꯔꯦꯗꯤ ꯑꯦꯄ꯭ꯔꯨꯞ ꯑꯩ ꯏꯁꯥꯅ ꯇꯧꯈ꯭ꯔꯦ꯫ ꯑꯗꯣ ꯋꯥꯟꯁ ꯁꯤꯒꯤꯁꯤ ꯂꯥꯛꯑꯒꯗꯤ ꯁꯤꯒꯤꯁꯤꯃꯛꯁꯨ 100%, 100 ꯃꯅꯨꯡꯗ 100 ꯗꯦꯗꯂꯤ ꯑꯦꯀ꯭ꯌꯨꯔꯦꯁꯤ ꯑꯣꯏꯔꯅꯤ ꯍꯥꯏꯕꯗꯤ ꯅꯠꯇꯦ, ꯕꯠ ꯑꯦꯔꯥꯎꯟ 70-80% ꯃꯗꯨꯅ ꯆꯨꯝꯃꯦ ꯍꯥꯏꯅ ꯍꯥꯏꯕ ꯇꯥꯔꯒꯗꯤ ꯑꯗꯨ ꯐꯩꯌꯦꯅ꯫ ꯏꯚꯟ ꯃꯗꯨ ꯐꯥꯎꯕ ꯑꯩꯈꯣꯏ ꯏꯚꯟ ꯇꯨ ꯗꯦꯠ ꯂꯦꯚꯦꯜ ꯑꯩꯈꯣꯏ ꯋꯥꯔꯛ ꯇꯧꯔꯤ, ꯍꯦꯜꯊ ꯗꯤꯄꯥꯔꯠꯃꯦꯟꯅ ꯋꯥꯔꯛ ꯇꯧꯔꯤ ꯍꯥꯏꯗꯅ ꯑꯗꯨꯃ ꯊꯝꯖꯅꯤꯡꯉꯤ꯫ ꯑꯗꯨꯒ ꯍꯧꯖꯤꯛꯐꯥꯎꯗ ꯑꯩꯈꯣꯏꯒꯤ ꯀ꯭ꯋꯥꯔꯦꯟꯇꯤꯟ ꯗꯤꯁꯇ꯭ꯔꯤꯛꯁꯤꯡꯗ ꯊꯝꯂꯤꯕ ꯀ꯭ꯋꯥꯔꯦꯟꯇꯤꯟ ꯁꯦꯟꯇꯔꯁꯤꯡꯁꯤꯗ ꯄꯤꯔꯤꯕ ꯐꯦꯁꯤꯂꯤꯇꯤꯁꯤꯡ ꯍꯥꯏꯇꯥꯔꯦ, ꯈꯨꯗꯣꯡꯆꯥꯕꯁꯤꯡꯁꯤ ꯀꯔꯤ ꯀꯔꯤꯅꯣ? ꯑꯗꯨꯒ ꯀ꯭ꯋꯥꯔꯦꯟꯇꯤꯟ ꯁꯦꯟꯇꯔꯁꯤꯡꯁꯤꯗ ꯂꯩꯔꯤꯕꯁꯤꯡꯁꯦ ꯑꯩꯈꯣꯏꯒꯤ ꯑꯅꯝꯕꯅ ꯄꯨꯟꯅ ꯊꯝꯕꯅꯤꯅ ꯑꯩꯈꯣꯏꯒꯤ ꯕꯥꯊꯔꯨꯝ, ꯇꯣꯏꯂꯦꯠꯅꯆꯤꯡꯕꯁꯤ ꯁꯦꯄꯔꯦꯠ ꯐꯦꯁꯤꯂꯤꯇꯤꯁ ꯄꯤꯕ꯭ꯔꯥ, ꯅꯠꯇ꯭ꯔꯒ ꯀꯔꯤ ꯃꯍꯤꯛ ꯑꯁꯤ ꯁꯟꯗꯣꯔꯛꯇꯅꯕ ꯑꯩꯈꯣꯏꯒꯤ ꯀꯔꯤ ꯗꯤꯄꯥꯔꯠꯃꯦꯟꯒꯤ ꯃꯥꯏꯀꯩꯗꯤ ꯀꯔꯤ ꯆꯦꯛꯁꯤꯟ ꯊꯧꯔꯥꯡ ꯂꯧꯈꯠꯄ ꯂꯩ? ꯑꯗꯨ ꯁꯤꯒꯤꯁꯤ ꯑꯩꯈꯣꯏꯅ ꯐꯦꯁꯤꯂꯤꯇꯤꯁꯤ ꯑꯆꯧꯕ ꯁ꯭ꯇꯦꯠꯇꯧꯅ ꯑꯩꯈꯣꯏꯅ ꯈꯨꯗꯛꯇ ꯁꯥꯕꯁꯨ ꯉꯝꯗꯕ, ꯑꯗꯩ ꯍꯟꯗꯛ ꯃꯌꯥꯝ ꯂꯣꯏ ꯈꯪꯉꯤ, ꯀꯣꯚꯤꯗ ꯂꯥꯛꯈꯤꯕꯁꯤ ꯌꯥꯝ ꯊꯨꯅ, it was so sudden, ꯀꯣꯚꯤꯗ-19ꯁꯦ ꯂꯥꯛꯑꯦ ꯍꯥꯏꯅ ꯍꯥꯏꯕꯁꯦ ꯌꯥꯝ ꯊꯨꯅ ꯂꯥꯛꯈꯤꯕ꯫ ꯑꯗꯨꯅ ꯃꯗꯨꯒꯤ ꯏꯟꯐ꯭ꯔꯥꯁ꯭ꯇ꯭ꯔꯛꯆꯔ ꯑꯩꯈꯣꯏ ꯁꯥꯕ ꯉꯝꯗꯕ ꯑꯃ, ꯁꯥꯍꯧꯗꯕꯒꯤ ꯐꯦꯛꯇꯔ ꯃꯌꯥꯝ ꯑꯃ ꯂꯩꯔꯦ꯫ ꯑꯗꯒꯤ ꯍꯧꯖꯤꯛ ꯍꯧꯖꯤꯛꯃꯛꯁꯨ ꯑꯩꯈꯣꯏꯅ ꯈꯨꯗꯛꯇ ꯄꯥꯏꯈꯠꯂꯒ ꯍꯦꯛꯇ ꯋꯤꯗꯤꯟ 15 ꯗꯦꯖ, 20 ꯗꯦꯖ, ꯆꯩꯅꯥꯗ ꯇꯧꯕ ꯃꯇꯝꯗ ꯆꯩꯅꯥꯗ ꯍꯣꯁꯄꯤꯇꯥꯜ ꯑꯆꯧꯕ ꯑꯃ within a very limited time ꯐꯠ ꯂꯥꯎꯅ ꯁꯥꯕ ꯉꯝꯃꯤ꯫ ꯃꯗꯨꯒꯤ ꯔꯤꯁꯣꯔꯁꯐꯨꯜꯁꯨ ꯑꯩꯈꯣꯏꯗ ꯑꯣꯏꯗꯕ꯫ ꯑꯗꯨꯅ ꯂꯩꯔꯤꯕ ꯏꯟ this given ꯁꯥꯔꯀꯝꯁ꯭ꯇꯦꯟꯁꯦꯁ, ꯃꯁꯤꯗ ꯑꯩꯈꯣꯏꯅ ꯍꯦꯛ ꯉꯝꯖꯔꯤꯈꯩ, ꯑꯩꯈꯣꯏꯅ ꯉꯝꯃꯤꯈꯩ ꯃꯇꯤꯛ ꯍꯦꯜꯊ ꯗꯤꯄꯥꯔꯠꯃꯦꯟꯅ ꯀꯦꯌꯔ ꯂꯧꯔꯒ ꯑꯩꯈꯣꯏ ꯇꯧꯏ꯫ ꯑꯗꯣ ꯃꯣꯏꯒꯤ ꯀꯥ ꯅꯨꯡ ꯑꯇꯩ ꯑꯇꯩ ꯃꯌꯥꯝꯁꯤꯡꯁꯦ ꯑꯩꯈꯣꯏꯅ ꯍꯧꯖꯤꯛ ꯀꯥꯞꯊꯣꯛꯅꯔꯤꯕ ꯑꯩꯈꯣꯏ ꯚꯥꯏꯔꯁ ꯆꯪꯗꯅꯅꯕ ꯍꯤꯗꯥꯛ ꯑꯩꯈꯣꯏ ꯀꯥꯞꯊꯣꯛꯅꯔꯤꯕꯁꯦ ꯀꯥꯞꯊꯣꯛꯄ, ꯑꯗꯒꯤ ꯗꯣꯛꯇꯔꯁꯤꯡ ꯃꯇꯝ ꯆꯥꯅ, ꯑꯗꯒꯤ ꯅꯔꯁꯁꯤꯡ ꯃꯇꯝ ꯆꯥꯅ ꯑꯩꯈꯣꯏꯅ ꯑꯩꯈꯣꯏ ꯗ꯭ꯌꯨꯇꯤ ꯇꯧꯕ, ꯑꯗꯒꯤ ꯆꯦꯛ ꯇꯧꯕ, ꯑꯗꯩ ꯂꯣꯏꯅꯅ ꯃꯗꯨ ꯆꯪꯕ ꯅꯨꯡꯉꯥꯏꯅꯅꯕ ꯃꯣꯏꯗ ꯂꯩꯕ ꯗꯣꯛꯇꯔꯁꯤꯡ, ꯅꯔꯁꯁꯤꯡꯗ ꯂꯩꯔꯤꯕ ꯑꯀꯤꯕ ꯐꯥꯎꯗꯅꯅꯕ PPE ꯍꯥꯏꯗꯅ ꯄꯔꯁꯣꯅꯦꯜ ꯄ꯭ꯔꯣꯇꯦꯛꯁꯟ ꯏꯀ꯭ꯋꯤꯞꯃꯦꯟꯠ, ꯃꯁꯤꯒꯤꯁꯤ ꯑꯩꯈꯣꯏꯅ ꯃꯗꯨ ꯄ꯭ꯔꯣꯚꯥꯏꯗ ꯇꯧꯕ ꯍꯥꯏꯗꯅ ꯍꯥꯏꯕꯗꯨ ꯃꯗꯨ ꯇꯧꯔꯤ꯫ ꯀꯣꯔꯣꯅꯥ ꯚꯥꯏꯔꯁ ꯀꯣꯚꯤꯗ-19ꯁꯤ ꯃꯁꯤ ꯃꯌꯥꯝꯅ ꯍꯦꯟꯅ ꯈꯪꯕꯤꯗꯣꯏꯅꯤ, ꯃꯁꯤ ꯑꯦꯌꯔꯕꯣꯔꯟ ꯑꯣꯏꯕ ꯃꯈꯜꯒꯤ ꯄꯣꯠ ꯅꯠꯇꯦ꯫ ꯑꯦꯌꯔꯕꯣꯔꯟ ꯑꯣꯏꯕ ꯃꯈꯜꯒꯤ ꯄꯣꯠ ꯅꯠꯇꯦ꯫ ꯑꯗꯨꯅ ꯀꯃꯟ ꯑꯣꯏꯕ ꯃꯈꯜꯒꯤ ꯇꯣꯏꯂꯦꯠ ꯑꯃ ꯁꯤꯖꯤꯟꯅꯔꯣꯏ ꯍꯥꯏꯗꯅ, ꯏꯟ ꯀꯦꯁ ꯀꯅꯥꯒꯨꯝꯕ ꯑꯃ, ꯐꯣꯔ ꯑꯦꯛꯖꯥꯝꯄꯜ, ꯅꯥꯔꯝꯃꯦꯅ ꯈꯜꯂꯁꯤ, ꯑꯅꯥꯕꯗꯨꯅ ꯑꯩꯈꯣꯏꯒꯤ ꯈꯣꯡ ꯍꯥꯝꯃꯝꯕ ꯖꯒꯥ, ꯃꯗꯨꯒꯤ ꯇꯣꯏꯂꯦꯠꯇꯨꯗ ꯆꯪꯉꯨꯕ ꯃꯤ ꯍꯦꯛꯇ ꯅꯥꯔꯛꯀꯅꯤ ꯍꯥꯏꯕꯒꯤ ꯋꯥꯁꯨ ꯁꯤꯗꯗꯤ ꯑꯩꯈꯣꯏꯅ ꯂꯩꯇꯕꯅꯤꯅ, ꯑꯗꯨꯅ ꯑꯩꯈꯣꯏꯅ ꯃꯗꯨꯒꯤ ꯇꯣꯏꯂꯦꯠ ꯐꯦꯁꯤꯂꯤꯇꯤꯁꯇꯨꯗꯤ ꯑꯩꯈꯣꯏꯅ ꯁꯦꯄꯔꯦꯠꯂꯤ ꯄꯤꯕ ꯉꯝꯗꯕꯗꯒꯤ ꯀꯃꯟ ꯑꯣꯏꯕ ꯖꯒꯥ ꯃꯑꯣꯡꯗ ꯑꯗꯨꯃꯥꯏꯅ ꯇꯧꯅ ꯑꯗꯨꯝ ꯇꯧꯋꯤ ꯍꯥꯏꯅ ꯍꯥꯏꯕ ꯇꯥꯏ꯫ ꯃꯅꯤꯄꯨꯔ ꯄꯨꯝꯕꯁꯤ, ꯏꯚꯟ ꯏꯟꯗꯤꯌꯥ ꯄꯨꯝꯕ ꯍꯥꯏꯇꯥꯔꯦ, ꯕꯣꯔꯗꯔ ꯁꯤꯜ ꯇꯧꯈ꯭ꯔꯕꯅꯤ꯫ ꯏꯚꯟ ꯑꯩꯈꯣꯏ ꯃꯅꯤꯄꯨꯔꯒꯤꯁꯨ ꯕꯣꯔꯗꯔ ꯁꯤꯜ ꯇꯧꯈꯤꯕꯁꯦ ꯀꯨꯏꯔꯦ ꯍꯥꯏꯖꯔꯤꯕ꯫ ꯑꯗꯨꯕꯨ ꯔꯤꯁꯦꯟꯠꯂꯤ ꯍꯟꯗꯛ ꯆꯥꯏꯅꯥꯗꯒꯤ ꯃ꯭ꯌꯥꯟꯃꯥꯔ ꯐꯥꯎꯔꯒ ꯅꯨꯄꯤ ꯑꯃ ꯌꯧꯁꯤꯜꯂꯛꯈꯤꯕ꯫ ꯏꯚꯟ ꯅꯨꯃꯤꯠ ꯅꯤꯅꯤ ꯍꯨꯝꯅꯤ ꯃꯃꯥꯡꯗ ꯗꯤꯃꯥꯄꯨꯔ ꯐꯥꯎꯔꯒ ꯕꯤꯍꯥꯔꯗꯒꯤ ꯃꯤꯑꯣꯏ ꯈꯔ ꯍꯇꯥꯗ ꯊꯨꯡꯂꯦ ꯍꯥꯏꯕꯒꯤ ꯄꯥꯎ ꯐꯥꯎ ꯂꯩꯈꯤꯕ꯫ ꯁꯤꯁꯤꯗ ꯑꯩꯈꯣꯏꯒꯤ ꯕꯣꯔꯗꯔ ꯑꯦꯔꯤꯌꯥꯁꯤꯡꯁꯦ, ꯑꯦꯟꯇ꯭ꯔꯤ ꯄꯣꯏꯟꯠꯁꯤꯡꯁꯤꯗ ꯄꯥꯏꯈꯠꯂꯤꯕ ꯆꯦꯛꯁꯤꯟ ꯊꯧꯔꯥꯡꯁꯦ ꯈꯔ ꯍꯣꯕꯒꯤ ꯃꯃꯤ ꯑꯃ ꯍꯥꯏꯔꯞ ꯇꯥꯏ꯫ ꯁꯤꯁꯤꯗꯗꯤ ꯀꯔꯤ ꯑꯍꯦꯟꯕ ꯃꯤꯠꯌꯦꯡ ꯆꯪꯕꯤꯕ? ꯁꯤꯁꯦ ꯑꯣꯅꯔꯦꯕꯜ ꯆꯤꯐ ꯃꯤꯅꯤꯁꯇꯔ ꯑꯗꯒꯤ ꯑꯩ ꯏꯁꯥꯃꯛ ꯑꯃꯁꯨꯡ ꯑꯣꯜꯃꯣꯁ ꯑꯣꯜ the cabinet ꯃꯤꯅꯤꯁꯇꯔꯁꯨ ꯌꯥꯎꯅ ꯗꯤꯁꯀꯁ ꯇꯧꯋꯦ꯫ ꯌꯥꯝꯅ, ꯀꯩ ꯍꯥꯏꯇꯥꯔꯦ, ꯌꯥꯝꯅ ꯋꯥꯕ ꯃꯈꯜ ꯄꯣꯠ ꯑꯣꯏꯕ꯫ ꯃꯔꯝꯗꯤ ꯁꯤꯒꯤ ꯂꯩꯔꯤꯕꯁꯦ ꯈꯨꯗꯝ ꯑꯣꯏꯅ ꯃ꯭ꯌꯥꯟꯃꯥꯔ ꯁꯥꯏꯠ ꯍꯥꯏꯔꯁꯦ, ꯏꯟꯗꯤꯌꯥꯒꯤ ꯃ꯭ꯌꯥꯟꯃꯥꯔꯒ ꯊꯪꯅꯔꯤꯕ ꯖꯒꯥ ꯑꯣꯏꯔꯤꯕ ꯁ꯭ꯇꯦꯠ ꯑꯩꯈꯣꯏ ꯃꯅꯤꯄꯨꯔꯒ ꯃ꯭ꯌꯥꯟꯃꯥꯔꯒ ꯊꯪꯅꯕꯁꯦ ꯆꯤꯡꯗ ꯉꯥꯛꯇꯅꯦ꯫ ꯁꯝꯕꯜ ꯂꯣꯏꯅ ꯈꯥꯕ ꯍꯥꯏꯅ ꯍꯥꯏꯕꯁꯦ, it is not a joke. ꯎꯈ꯭ꯔꯨꯜꯗꯒꯤꯅ ꯃ꯭ꯌꯥꯟꯃꯥꯔꯒ ꯊꯪꯅꯔ ꯂꯥꯛꯏꯕꯁꯤꯡꯗꯒꯤ ꯎꯈ꯭ꯔꯨꯜꯗꯒꯤ ꯃꯔꯤ ꯃꯔꯤ ꯂꯥꯛꯄꯗꯨꯅ ꯃꯣꯔꯦ, ꯑꯗꯒꯤ ꯃꯣꯔꯦꯗꯒꯤ ꯂꯥꯛꯄꯗꯨꯅ ꯆꯨꯔꯆꯥꯟꯄꯨꯔꯒꯤ ꯕꯤꯍꯥꯡ, ꯃꯗꯨ ꯌꯧꯔꯛꯄ ꯀꯥꯟ, ꯑꯗꯒꯤ ꯕꯤꯍꯥꯡꯗꯒꯤ ꯁꯨꯝ ꯍꯥꯏꯊꯔꯛꯄ, ꯑꯗ ꯁꯤꯡꯉꯥꯠ ꯁꯤꯡꯖꯣꯜ ꯍꯥꯏꯅ ꯍꯥꯏꯇꯥꯔꯒꯗꯤ ꯑꯥꯏꯖꯣꯜꯅꯤꯀꯣ꯫ ꯁꯤꯒꯤ ꯇ꯭ꯔꯦꯛ ꯑꯣꯐ ꯂꯦꯟꯁꯤꯗ ꯀꯃꯥꯏꯅ ꯇꯧꯒꯦꯗ, ꯎꯆꯨꯛ ꯌꯩꯔꯒ ꯁꯝꯕꯜ ꯈꯥꯕ ꯅꯠꯇ꯭ꯔꯒ ꯕꯥꯔꯕ ꯋꯥꯌꯔ ꯐꯦꯟꯁꯤꯡ ꯇꯧꯕ ꯅꯠꯇ꯭ꯔꯒꯅ ꯋꯥꯜ ꯑꯃ ꯊꯝꯕ ꯍꯥꯏꯅ ꯍꯥꯏꯕꯁꯦ ꯀꯃꯥꯏꯅ ꯇꯧꯒꯦꯗ, ꯆꯤꯟꯗ ꯍꯥꯏꯕꯗ ꯂꯥꯏꯕ ꯋꯥꯀꯤ ꯋꯥꯗꯅꯤ꯫ ꯀꯃꯥꯏꯅ ꯇꯧꯒꯦꯗ, ꯃꯤꯅ ꯏꯚꯟ ꯀꯃꯥꯏꯅ ꯇꯧꯒꯦ, ꯈꯣꯡꯅ ꯆꯠꯄ ꯉꯝꯗꯕ ꯃꯈꯜ ꯖꯒꯥꯅꯤ꯫ ꯃꯦꯖꯔ ꯑꯣꯏꯕ ꯑꯦꯟꯇ꯭ꯔꯤ ꯄꯣꯏꯟꯠꯁꯤꯡꯗ ꯑꯩꯈꯣꯏꯅ ꯁꯤꯒꯤ ꯕꯦꯔꯦꯛꯀꯤ ꯇꯥꯏꯞꯇ ꯅꯠꯇ꯭ꯔꯒꯅ ꯑꯩꯈꯣꯏꯅ ꯀꯩꯅꯣ ꯇꯥꯏꯞꯇ ꯇꯧꯕ ꯃꯌꯥꯝ ꯑꯃ ꯑꯩꯈꯣꯏ ꯈꯕꯔ ꯀꯥꯒꯖꯇꯁꯨ ꯃꯌꯥꯝ ꯑꯃꯁꯨ ꯎꯅꯔꯦ, ꯑꯩꯈꯣꯏ ꯏꯁꯥꯃꯛꯁꯨ ꯆꯠꯂꯨꯔꯦ꯫ ꯕꯠ ꯑꯍꯧ ꯑꯍꯧꯕ ꯖꯒꯥ, ꯄꯣꯔꯁ ꯖꯒꯥ ꯍꯥꯏꯇꯥꯔꯦ, ꯑꯍꯧ ꯑꯍꯧꯕ ꯖꯒꯥꯁꯤꯡ ꯌꯥꯎꯔꯛꯄꯁꯤꯡꯁꯦ ꯍꯧꯖꯤꯛ ꯄꯦꯆꯞ ꯇꯧꯅꯕꯗꯤ ꯍꯣꯠꯅꯩ, ꯕꯠ ꯑꯗꯨ ꯑꯣꯏꯔꯒꯁꯨ ꯀꯃꯥꯏꯅ ꯇꯧꯒꯦ, ꯏꯠ ꯇꯦꯛꯁ ꯇꯥꯏꯝ꯫ ꯑꯗꯣ ꯑꯗꯨꯃꯥꯏꯅ ꯇꯧꯗꯅ ꯑꯗꯨꯒꯤ ꯁꯥꯔꯇꯟ ꯌꯥꯝꯅ ꯑꯦꯛꯁꯦꯞꯁꯅꯦꯜ ꯑꯣꯏꯕ ꯃꯈꯜꯒꯤ ꯄꯣꯠꯁꯤꯡ ꯑꯗꯨꯃꯥꯏꯅ ꯇꯧꯗꯅ ꯌꯥꯎꯔꯝꯕ ꯌꯥꯏ꯫ ꯑꯗꯣ ꯑꯗꯨꯃꯥꯏꯅ ꯇꯧꯗꯅ ꯂꯥꯛꯏꯕ ꯀꯥꯡꯕꯨꯁꯤꯡꯗꯨ ꯍꯦꯛ ꯇꯥꯕꯒ ꯇꯥꯟꯅꯔꯒ ꯇ꯭ꯔꯦꯁ ꯇꯧꯕ, ꯃꯥꯒꯤ ꯍ꯭ꯋꯦꯔ ꯑꯕꯥꯎꯠꯁ ꯃꯗꯨ ꯊꯤꯕ, ꯑꯗꯨꯒ ꯃꯥꯁꯦ ꯄꯨꯈꯠꯂꯒ ꯀ꯭ꯋꯥꯔꯦꯟꯇꯥꯏꯟ ꯇꯧꯕ꯫ ꯑꯗꯨ ꯅꯠꯇꯅ ꯑꯩꯈꯣꯏꯅ ꯑꯗ ꯍꯧꯖꯤꯛ ꯍꯧꯖꯤꯛꯀꯤ ꯂꯩꯔꯤꯕ ꯃꯈꯜꯒꯤ ꯐꯤꯕꯝꯁꯤꯗꯗꯤ ꯑꯩꯈꯣꯏꯅ ꯂꯣꯏꯅꯃꯛꯇꯨ ꯐꯦꯟꯁꯤꯡ ꯇꯧꯕ ꯈꯣꯠꯄ ꯍꯥꯏꯕꯗꯨꯗꯤ ꯃꯗꯨꯗꯤ ꯍꯧꯖꯤꯛꯃꯛꯇꯤ ꯂꯣꯏꯅꯃꯛ ꯇꯧꯕ ꯍꯥꯏꯕꯗꯤ ꯇꯧꯁꯨ ꯇꯧꯗ꯭ꯔꯤ, ꯑꯗꯨꯒ ꯇꯧꯕꯁꯨ ꯈꯔꯁꯨ ꯋꯥꯁꯨ ꯋꯥꯅꯤ ꯍꯥꯏꯅ ꯈꯜꯂꯤ꯫ ꯀꯣꯚꯤꯗ-19ꯒꯨꯝꯕ ꯑꯥꯎꯠꯕ꯭ꯔꯦꯛꯁꯤ ꯑꯩꯈꯣꯏ ꯃꯈꯥ ꯇꯥꯅ ꯊꯣꯛꯂꯛꯇꯕ ꯑꯣꯏꯁꯅꯨ, ꯑꯗꯨꯕꯨ ꯀꯔꯤꯒꯨꯝꯕ ꯇꯝꯕ ꯉꯝꯗꯕꯅꯤꯅ ꯑꯇꯣꯞꯄ ꯀꯣꯚꯤꯗ-19 ꯅꯠꯇꯕ ꯑꯇꯣꯞꯄ ꯂꯥꯏꯅꯥ ꯑꯃꯁꯨ ꯑꯗꯨꯝ ꯂꯥꯛꯄ ꯌꯥꯕꯒꯤ ꯑꯣꯏꯊꯣꯛꯄꯁꯨ ꯑꯗꯨꯝ ꯂꯩ ꯍꯥꯏꯔꯤꯕ꯫ ꯑꯗꯨꯅ ꯑꯩꯈꯣꯏꯒꯤ ꯂꯩꯉꯥꯛꯀꯤ ꯃꯥꯏꯀꯩꯗꯒꯤ ꯇꯨꯡ ꯀꯣꯏꯅ ꯆꯠꯄ ꯌꯥꯕ ꯄꯣꯂꯤꯁꯤ ꯄ꯭ꯔꯣꯒ꯭ꯔꯥꯝ ꯅꯠꯇ꯭ꯔꯒ ꯑꯩꯈꯣꯏꯒꯤ ꯑꯥꯏꯁꯣꯂꯦꯁꯟ ꯍꯣꯁꯄꯤꯇꯥꯜ ꯑꯣꯏꯒꯦꯔꯥ, ꯁꯤꯒꯨꯝꯕ ꯑꯃ ꯁꯥꯕꯒꯤ ꯄꯥꯟꯗꯝ ꯂꯩꯅ ꯈꯟꯕ꯭ꯔꯥ, ꯅꯠꯇ꯭ꯔꯒ ꯄꯥꯏꯈꯠꯀꯦ ꯀꯥꯏꯅ? ꯁꯤ in the very very near future ꯑꯩꯈꯣꯏꯅ ꯒꯚꯔꯟꯃꯦꯟꯠꯅ ꯈꯟꯕꯁꯦ, ꯑꯃꯁꯨꯡ ꯑꯩ ꯏꯁꯥꯃꯛꯅ ꯍꯦꯜꯊ ꯗꯤꯄꯥꯔꯠꯃꯦꯟꯠꯀꯤ ꯃꯤꯅꯤꯁꯇꯔ ꯑꯃ ꯑꯣꯏꯅ ꯑꯩꯅ ꯈꯟꯕꯁꯦ, ꯑꯩꯈꯣꯏꯒꯤ ꯁꯤꯒꯨꯝꯕꯒꯤ ꯃꯇꯥꯡꯁꯤꯗꯩꯗ ꯑꯩꯈꯣꯏꯅ ꯗꯤꯜ ꯇꯧꯕ ꯌꯥꯅꯕ, ꯃꯤꯠ ꯇꯧꯕ ꯌꯥꯅꯕ ꯃꯈꯜꯒꯤ ꯇꯣꯇꯦꯜꯂꯤ ꯑꯥꯏꯁꯣꯂꯦꯁꯟ ꯋꯥꯔꯗ, ꯌꯥꯝ ꯋꯦꯜ ꯏꯀ꯭ꯋꯤꯞ ꯑꯣꯏꯕ ꯃꯈꯜꯒꯤ ꯑꯥꯏꯁꯣꯂꯦꯁꯟ ꯋꯥꯔꯗꯀꯨꯝꯕ ꯇꯥꯏꯞꯇ ꯑꯃꯈꯛꯇꯪ ꯁꯥꯁꯤ, ꯑꯃꯇꯪ ꯁꯥꯔꯝꯒꯦ ꯍꯥꯏꯅ ꯍꯥꯏꯕꯒꯤ ꯃꯗꯨꯒꯤ ꯗ꯭ꯔꯤꯝ ꯄ꯭ꯔꯣꯖꯦꯛ ꯍꯥꯏꯕ ꯇꯥꯏ ꯍꯧꯖꯤꯛ ꯍꯧꯖꯤꯛꯃꯛꯀꯤꯗꯤ ꯑꯗꯨ ꯂꯩ꯫ ꯑꯗꯨ ꯃꯗꯨ ꯊꯕꯛ ꯑꯣꯟꯊꯣꯛꯅꯕ ꯍꯣꯠꯅꯕ ꯀꯥꯟꯗ we need some good amounts of money, additional fund꯫ ꯃꯗꯨꯒꯤꯗꯃꯛꯇ ꯁꯤꯒꯤ ꯀꯥꯔꯐ꯭ꯌꯨ ꯑꯇꯩ ꯑꯇꯩ ꯃꯌꯥꯝꯁꯤ ꯂꯣꯏꯔ ꯃꯇꯨꯡꯗ ꯑꯥꯗ ꯆꯠꯂꯒ ꯑꯃꯨꯛꯇꯪ honourable minister, union minister Doctor Harsh Vardhan ꯑꯃꯁꯨꯡ ꯗꯣꯅꯔ ꯃꯤꯅꯤꯁꯇ꯭ꯔꯤ ꯋꯥꯔꯤ ꯁꯥꯟꯅꯔꯒ ꯑꯣꯅꯔꯦꯕꯜ ꯆꯤꯐ ꯃꯤꯅꯤꯁꯇꯔꯒ ꯆꯠꯃꯤꯟꯅꯕꯕꯨ ꯑꯣꯏꯔꯣ, ꯅꯠꯇ꯭ꯔꯒ ꯑꯣꯅꯔꯦꯕꯜ ꯆꯤꯐ ꯃꯤꯅꯤꯁꯇꯔꯅ ꯆꯦ ꯏꯕꯤꯕꯕꯨ ꯑꯣꯏꯔꯣ, ꯑꯗꯨꯃꯥꯏꯅ ꯇꯧꯔ ꯃꯇꯨꯡꯗ ꯆꯠꯂꯒ ꯑꯃꯨꯛꯇꯪ ꯋꯥꯔꯤ ꯁꯥꯟꯅꯔꯒ ꯑꯗꯨꯃꯥꯏꯅ ꯇꯧꯗꯅ ꯃꯅꯤꯄꯨꯔꯒꯤꯁꯨ ꯑꯃꯈꯛꯇꯪꯗꯤ ꯁꯥꯔꯒ ꯊꯝꯍꯧꯒꯦ꯫ ꯃꯔꯝꯗꯤ ꯍꯨ ꯅꯣꯁ, ꯃꯌꯥꯝꯅ ꯍꯥꯏꯅꯕ ꯂꯩ꯫ ꯑꯗꯨꯁꯨ ꯀꯅꯥꯅ ꯍꯥꯏꯕꯅꯣ ꯍꯥꯏꯕꯗ ꯑꯦꯛꯁꯄꯥꯔꯠꯁꯤꯡꯅ, there is every possibility that this COVID-19 will come back again very soon. Then next time, if ꯂꯥꯛꯇꯕꯗꯤ ꯑꯣꯏꯁꯅꯨ, if COVID comes back again, ꯑꯗꯒꯤ not in the form of COVID-19 but may come in the form of COVID-20, ꯃꯇꯝꯗꯨꯗꯗꯤ ꯑꯩꯈꯣꯏ ꯌꯥꯝꯅ ꯆꯦꯛꯁꯤꯟꯕ ꯗꯔꯀꯥꯔ ꯂꯩ꯫ ꯉꯔꯥꯡ ꯅꯍꯥꯟ ꯇꯧꯈꯤꯕ ꯑꯩꯈꯣꯏꯒꯤ ꯄ꯭ꯔꯥꯏꯝ ꯃꯤꯅꯤꯁꯇꯔꯅ ꯃꯥꯒꯤ ꯚꯤꯗꯤꯑꯣ ꯀꯟꯐꯔꯦꯟꯁꯤꯡꯗ all the chief ministers of different states, ꯃꯗꯨꯗ even including our honourable chief minister and I myself, ꯃꯗꯨꯗ ꯃꯥꯅ ꯄꯤꯕ ꯃꯈꯜ ꯚꯔꯁꯟꯗ ꯌꯥꯎꯔꯤꯁꯦ ꯑꯌꯨꯁ ꯁꯦꯛꯇꯔ꯫ ꯑꯌꯨꯁ ꯁꯦꯛꯇꯔꯁꯤ ꯀꯔꯤꯅꯣ ꯍꯥꯏꯕꯗꯒꯤ ꯍꯔꯕꯦꯜ ꯃꯦꯗꯤꯁꯤꯟ, ꯃꯁꯤꯗ ꯌꯥꯎꯔꯤꯕ ꯃꯈꯜꯒꯤ ꯄꯣꯠꯁꯤꯡꯁꯦ ꯀꯔꯤꯅꯣ ꯍꯥꯏꯗ ꯊꯨꯅ ꯑꯝꯇ ꯍꯟ ꯇꯧ꯫ ꯑꯗꯣ ꯌꯥꯔꯒꯗꯤ ꯏꯝꯃ꯭ꯌꯨꯟ ꯁꯤꯁꯇꯦꯝꯁꯦ ꯀꯟꯈꯠꯅꯕ ꯍꯣꯠꯅꯕꯗ ꯁꯤꯒꯤꯁꯦ ꯃꯁꯤ ꯑꯆꯧꯕ ꯊ꯭ꯔꯁ ꯑꯦꯔꯤꯌꯥ ꯑꯃ ꯑꯌꯨꯁꯇ ꯄꯤꯌꯨ, ꯃꯦꯗꯤꯁꯤꯟ ꯄ꯭ꯂꯥꯟꯗ ꯄꯤꯌꯨ ꯍꯥꯏꯅ ꯑꯗꯨꯃꯥꯏꯅ ꯍꯥꯏꯕ ꯂꯩꯕ꯫ ꯈꯨꯗꯝ ꯑꯣꯏꯅ ꯁꯤꯗ ꯕꯤꯃꯤ ꯌꯦꯡꯉꯤꯕ ꯗꯣꯛꯇꯔ ꯃꯁꯥꯃꯛꯁꯤꯅ ꯑꯩꯉꯣꯟꯗ ꯇꯣꯇꯦꯜ ꯑꯟꯑꯣꯐꯤꯁꯤꯌꯦꯜ ꯑꯣꯏꯕ ꯃꯑꯣꯡ ꯑꯃꯗ ꯑꯩꯉꯣꯟꯗ ꯋꯥꯔꯤ ꯇꯧꯋꯦꯕ꯫ ꯌꯨꯝꯗ ꯍꯧꯔꯤꯕ, ꯀꯤꯆꯟꯗ, ꯀꯤꯆꯟ ꯒꯥꯔꯗꯦꯟꯗ ꯍꯧꯔꯤꯕ, ꯑꯩ ꯏꯪꯈꯣꯜꯗ ꯍꯧꯔꯤꯕ ꯃꯈꯜꯒꯤ, ꯑꯩꯅꯗꯤ ꯅꯍꯥꯟꯋꯥꯏ ꯃꯋꯥ ꯂꯧꯕꯤꯔꯨꯗ꯭ꯔꯕ ꯃꯈꯜꯒꯤ, ꯏꯚꯟ ꯑꯩꯈꯣꯏ ꯅꯣꯡꯃꯥꯡꯈꯥꯁꯤ ꯀꯅꯥꯝꯇꯅ ꯆꯥꯕꯤꯕ ꯌꯥꯗꯦ, ꯑꯉꯥꯡꯁꯤꯡꯅ ꯐꯥꯎꯕ꯫ ꯁꯤꯗ ꯌꯥꯎꯔꯤꯕ ꯃꯦꯗꯤꯁꯤꯟ ꯚꯦꯂꯨꯁꯦ ꯀꯌꯥꯝ ꯋꯥꯡꯒꯦꯅ ꯍꯥꯏꯕꯁꯦ ꯃꯁꯤ ꯑꯉꯥꯡꯅ ꯈꯪꯗꯦ꯫ ꯕꯠ ꯑꯩꯈꯣꯏ ꯕꯤꯃꯤ ꯌꯦꯡꯉꯤꯕ ꯗꯣꯛꯇꯔꯁꯤꯅꯗꯤ ꯃꯥꯏ ꯃꯃꯥꯅ ꯍꯥꯏꯔꯛꯄꯗꯤ ꯃꯗꯨ ꯗ ꯁꯦꯝ ꯑꯩꯈꯣꯏꯒꯤ ꯊꯤꯑꯣꯔꯤ ꯑꯦꯄ꯭ꯂꯥꯏ ꯇꯧꯋꯦ ꯕꯤꯃꯤꯅ꯫ ꯏꯟꯍꯦꯜ ꯇꯧꯍꯜꯂꯦ, ꯃꯗꯨꯗ ꯀꯃꯥꯏꯅ ꯇꯧꯒꯦꯗ ꯃꯗꯨꯒꯤ ꯏꯝꯄ꯭ꯔꯨꯚꯃꯦꯟꯁꯤ ꯂꯩꯌꯦꯅ ꯍꯥꯏꯕꯁꯦ ꯑꯦꯖ ꯑꯦ ꯗꯣꯛꯇꯔ ꯃꯥ ꯐꯤꯜ ꯇꯧꯋꯤ꯫ ꯑꯗꯨ ꯃꯥꯅ ꯑꯁ ꯃꯁꯤ ꯌꯥꯝ ꯐꯔꯝꯃꯦ ꯍꯥꯏꯌꯦꯕꯀꯣ꯫ ꯐꯔꯝꯃꯦꯅ ꯍꯥꯏꯔꯤꯕ ꯄꯣꯠꯁꯤꯡꯁꯦ ꯃꯁꯤ ꯅꯣꯡꯃꯥꯡꯈꯥ ꯈꯛꯀꯤ ꯋꯥꯅꯤꯅꯤ ꯍꯧꯖꯤꯛ ꯑꯩꯅ ꯍꯥꯏꯖꯔꯤꯁꯤ꯫ ꯅꯣꯡꯃꯥꯡꯈꯥ ꯅꯠꯇꯕ there are so many other herbal medicine ꯃꯌꯥꯝ ꯑꯃ ꯂꯩꯌꯦ꯫ ꯑꯗꯨ ꯁꯤꯒꯤꯁꯦ ꯑꯩꯈꯣꯏ ꯍꯟ ꯇꯧꯁꯦ, ꯍꯟ ꯇꯧꯁꯦ꯫ ꯑꯗꯨ ꯃꯌꯥꯝ ꯃꯤꯄꯥꯏꯕꯤꯒꯅꯨ꯫ ꯑꯗ ꯁꯤꯒꯨꯝꯕ ꯃꯈꯜ ꯄꯣꯠꯁꯤꯡ ꯍꯟ ꯇꯧꯕ, ꯑꯗꯒꯤ ꯂꯣꯏꯅꯅ ꯑꯩꯈꯣꯏꯒꯤ ꯍꯛꯆꯥꯡ ꯂꯨꯅ ꯅꯥꯟꯅ ꯂꯩꯕ, ꯁꯤꯒꯤ ꯆꯠꯅꯕꯤꯁꯤ, ꯍꯩꯅꯕꯤꯁꯤꯗꯤ ꯑꯩꯈꯣꯏꯗ ꯑꯗꯨꯝ ꯂꯩꯍꯧꯁꯤ꯫ ꯑꯗꯣ ꯃꯁꯤꯅ ꯑꯩꯈꯣꯏ ꯇꯨꯡꯗ ꯂꯥꯛꯀꯗꯧꯕ ꯃꯈꯜꯒꯤ ꯑꯦꯅꯤ ꯚꯥꯏꯔꯁ, ꯀꯣꯚꯤꯗꯄꯨ ꯑꯣꯏꯔꯣ, ꯀꯣꯚꯤꯗ ꯅꯠꯇꯕ ꯑꯣꯏꯔꯣ, ꯂꯥꯛꯄ ꯀꯥꯟꯗ ꯍꯛꯆꯥꯡꯒꯤ ꯔꯦꯁꯤꯁꯇꯦꯟꯁ ꯀꯜꯂꯒꯗꯤ, ꯏꯝꯃ꯭ꯌꯨꯟ ꯁꯤꯁꯇꯦꯝꯁꯨ ꯋꯥꯡꯅ ꯂꯩꯔꯒꯗꯤ ꯐꯒꯠꯄꯒꯤ ꯆꯥꯡ ꯊꯨꯅꯤ ꯑꯃꯁꯨꯡ ꯑꯩꯈꯣꯏ ꯁꯦꯞ ꯇꯧꯒꯅꯤ ꯍꯥꯏꯕꯗꯨ꯫ ꯑꯗꯩ ꯂꯥꯁ ꯃꯦꯁꯦꯖ ꯑꯃ ꯃꯅꯤꯄꯨꯔ ꯄ꯭ꯔꯖꯥꯗ ꯊ꯭ꯔꯨ ꯏꯝꯄꯦꯛ ꯇꯤꯚꯤ ꯃꯗꯨꯒꯤ ꯃꯦꯁꯦꯖ ꯑꯃ ꯄꯤꯖꯔꯤ꯫ ꯀꯣꯚꯤꯗ-19 ꯑꯁꯤ ꯊꯦꯡꯅꯅꯕ ꯑꯩꯈꯣꯏꯒꯤ ꯃꯅꯤꯄꯨꯔ ꯂꯩꯉꯥꯛꯀꯤ ꯃꯥꯏꯀꯩꯗꯒꯤ ꯃꯔꯨꯑꯣꯏꯅ ꯍꯦꯜꯊ ꯗꯤꯄꯥꯔꯠꯃꯦꯟꯠꯅ ꯑꯀꯟꯕ ꯆꯦꯛꯁꯤꯟ ꯊꯧꯔꯥꯡ ꯂꯧꯈꯠꯂꯤ꯫ ꯑꯁꯤꯗ ꯑꯩꯈꯣꯏꯒꯤ ꯃꯤꯌꯥꯝꯅ ꯁꯔꯀꯥꯔꯒꯤ ꯒꯥꯏꯗꯂꯥꯏꯟꯁ ꯅꯤꯡꯊꯤꯅ ꯐꯣꯂꯣ ꯇꯧꯕꯤꯅꯕ ꯍꯦꯜꯊ ꯃꯤꯅꯤꯁꯇꯔ ꯃꯥꯏꯀꯩꯗꯒꯤꯁꯨ ꯑꯄꯤꯜ ꯇꯧꯔꯛꯄꯒ ꯂꯣꯏꯅꯅ ꯏꯁꯥꯅ ꯄꯔꯁꯣꯅꯦꯜ ꯍꯥꯏꯖꯤꯟ ꯃꯦꯟꯇꯦꯟ ꯇꯧꯕ ꯑꯃꯗꯤ ꯃꯇꯝ ꯃꯇꯝꯒꯤ ꯂꯩꯉꯥꯛꯅ ꯂꯥꯎꯊꯣꯔꯛꯄ ꯒꯥꯏꯗꯂꯥꯏꯟꯁꯤꯡ ꯐꯣꯂꯣ ꯇꯧꯕꯤꯗꯨꯅ ꯌꯨꯝꯗꯒꯤ ꯃꯄꯥꯟ ꯊꯣꯛꯇꯨꯅ ꯂꯩꯕꯅ ꯍꯥꯏꯔꯤꯕ ꯂꯥꯏꯅꯥ ꯑꯁꯤꯗꯒꯤ ꯉꯥꯛꯊꯣꯛꯅꯕꯒꯤ ꯈ꯭ꯋꯥꯏꯗꯒꯤ ꯐꯔꯕ ꯄꯥꯝꯕꯩ ꯍꯥꯏꯕꯗꯨ ꯍꯧꯖꯤꯛꯐꯥꯎꯒꯤꯗꯤ ꯑꯣꯏꯔꯤ꯫ ꯏꯝꯄꯦꯛ ꯅ꯭ꯌꯨꯁꯀꯤ ꯃꯥꯏꯀꯩꯗꯒꯤ ꯂꯥꯜ ꯄꯥꯕꯜ ꯍꯦꯡꯕꯝꯅ ꯑꯃꯨꯛ ꯍꯟꯅ ꯃꯌꯥꯝꯕꯨ ꯈꯨꯔꯨꯝꯖꯔꯤ꯫